ꯑꯩꯒꯤ ꯅꯨꯡꯁꯤꯖꯔꯕ ꯃꯔꯨꯞ ꯃꯄꯥꯡ ꯁꯕꯁꯀ꯭ꯔꯥꯏꯕꯔꯁꯤꯡꯕꯨ ꯅꯣꯡꯊꯣꯝꯕꯝ ꯄꯤꯝꯖꯦ ꯍꯥꯏꯅ ꯑꯃꯨꯛꯀ ꯍꯟꯅ ꯍꯟꯖꯟ ꯍꯟꯖꯟ ꯊꯥꯒꯠꯆꯔꯤ. ꯑꯩꯅ ꯑꯗꯣꯝꯗ ꯄꯨꯛꯅꯤꯡ ꯊꯧꯒꯠꯄꯤꯕ ꯁꯨꯃꯥꯏꯅ ꯑꯗꯣꯝꯅꯁꯨ ꯑꯩꯉꯣꯟꯗ ꯄꯨꯛꯅꯤꯡ ꯊꯧꯒꯠꯄꯤꯕꯒꯤꯗꯃꯛ ꯑꯃꯨꯛꯀꯁꯨ ꯍꯟꯅ ꯍꯥꯏꯅꯤꯡꯉꯥꯏ ꯂꯩꯇꯅ ꯊꯥꯒꯠꯆꯔꯤꯀꯣ. ꯑꯗꯣ ꯉꯁꯤ ꯁꯤꯗꯩꯗ ꯑꯩꯅ ꯄꯨꯁꯤꯟꯖꯔꯛꯏꯁꯦ ꯑꯩꯈꯣꯏꯒꯤ ꯑꯗꯣꯝꯅꯁꯨ ꯑꯗꯨꯝ ꯊꯝꯕꯅꯦꯜ ꯇꯧꯕꯤꯔꯤꯀꯣ. ꯑꯩꯈꯣꯏꯒꯤ ꯃꯅꯤ ꯕꯦꯒꯇ, ꯄꯔꯁꯇ, ꯋꯦꯂꯦꯠꯇ ꯑꯩꯈꯣꯏ ꯄꯩꯁꯥ ꯁꯪꯕꯒꯤ ꯆꯠꯅꯕꯤꯁꯦ ꯑꯗꯨꯝ ꯊꯥꯏꯅ ꯋꯥꯏꯗꯒꯤ ꯑꯗꯨꯝ ꯂꯩꯅꯔꯛꯄꯅꯤꯀꯣ ꯃꯁꯦ. ꯍꯥꯏꯗꯤ ꯃꯥꯏꯒꯤ ꯀꯩꯅꯣꯅꯤꯀꯣ ꯁꯦ. ꯍꯥꯏꯗꯤ ꯁꯦꯟ ꯍꯥꯏꯕꯁꯦ ꯑꯗꯨꯝ ꯑꯩꯈꯣꯏꯒꯤ 에너지 ꯃꯈꯜ ꯑꯃꯅꯤ ꯍꯥꯏꯇꯥꯔꯦꯀꯣ. ꯑꯗꯨ ꯃꯁꯤ ꯀꯔꯝꯕ ꯂꯨꯄꯥ ꯄꯩꯁꯥ ꯀꯌꯥꯅ ꯁꯪꯂꯒ ꯑꯩꯈꯣꯏ ꯀꯩꯅꯣ ꯇꯧꯒꯗꯒꯦ, ꯍꯦꯟꯅ ꯑꯩꯈꯣꯏꯗ ꯍꯥꯏꯗꯤ ꯑꯦꯇ꯭ꯔꯦꯛ ꯇꯧꯒꯗꯒꯦ ꯍꯥꯏꯕꯗꯣ, ꯆꯤꯡꯁꯤꯜꯂꯛꯀꯗꯒꯦ ꯍꯥꯏꯕꯗꯣ, ꯁꯤ ꯄꯋꯥꯔ ꯀꯩꯅꯣ ꯑꯃ ꯁꯦꯝꯃꯤꯕꯅꯦꯕ. ꯍꯥꯏꯗꯤ ꯆꯤꯡꯁꯤꯟꯅꯕ ꯃꯦꯒꯅꯦꯇꯤꯛ ꯀꯩꯅꯣ ꯑꯃꯅꯦꯕ. ꯑꯩꯈꯣꯏꯅ ꯄꯔꯁꯇ ꯑꯩꯈꯣꯏꯅ ꯄꯩꯁꯥ ꯈꯔ ꯁꯪꯅꯕ ꯊꯝꯕ ꯀꯥꯏꯁꯦꯀꯣ. ꯑꯗꯣ ꯀꯔꯝꯕ ꯃꯈꯜꯒꯤ ꯄꯩꯁꯥꯅ ꯁꯪꯂꯒꯗꯤ ꯑꯩꯈꯣꯏꯗ ꯍꯦꯟꯅ ꯀꯥꯟꯅꯒꯗꯒꯦ ꯍꯥꯏꯕꯗꯨꯅꯦꯕꯀꯣ ꯑꯩ ꯃꯈꯥ ꯇꯥꯖꯔꯛꯀꯦꯀꯣ. ꯑꯗꯣ ꯁꯤꯗꯩꯗ ꯑꯩꯅ ꯃꯔꯛ ꯊꯠꯅ ꯀꯩꯅꯣꯝꯇꯪ ꯍꯥꯏꯖꯅꯤꯡꯒꯦꯕ. ꯑꯗꯨ ꯚꯤꯗꯤꯑꯣꯁꯤ ꯌꯦꯡꯕ ꯃꯇꯝꯗ ꯑꯩꯈꯣꯏꯅ ꯁ꯭ꯀꯤꯞ ꯇꯧꯔ ꯌꯦꯡꯈꯤꯕꯅꯤꯅ ꯒ꯭ꯌꯥꯟ ꯇꯥꯍꯧꯗꯕ ꯌꯥꯎꯔꯦ. ꯑꯗꯩꯗꯤ ꯋꯥꯈꯜꯗ ꯆꯔꯥꯡꯅꯕ ꯑꯃ ꯐꯥꯎꯔꯦ. ꯑꯗꯨꯗꯤ ꯀꯃꯦꯟꯗ ꯁꯦꯔꯥꯟ ꯇꯨꯔꯥꯟ ꯏꯕꯤꯕ. ꯑꯗꯣ ꯃꯁꯤ ꯊꯣꯛꯇꯅꯕ ꯑꯗꯨꯝ ꯃꯇꯝ ꯁꯪꯕ ꯀꯥꯟꯗ ꯑꯗꯨꯝ ꯌꯦꯡꯕꯤꯌꯣꯕ. ꯀꯩꯁꯨ ꯅꯠꯇꯦ, ꯁꯪꯕ ꯀꯥꯟꯗ ꯑꯗꯨꯝ ꯌꯦꯡꯕꯤꯌꯣ. ꯆꯠꯅ ꯑꯩꯈꯣꯏꯒꯤ ꯇꯦꯠ ꯆꯥꯛꯁꯜꯂ ꯌꯦꯡꯉꯒꯗꯤꯀꯣ ꯑꯗꯣꯝꯗ ꯀꯥꯟꯅꯐꯝꯁꯨ ꯈꯪꯍꯧꯔꯔꯣꯏ. ꯑꯗꯩꯗꯤ ꯀꯩꯝꯇ ꯀꯥꯟꯅꯍꯧꯔꯔꯣꯏꯕ. ꯑꯗꯩꯗꯤ ꯑꯗꯨꯝ ꯀꯥꯎꯈ꯭ꯔꯅꯦꯕ ꯈꯔ ꯂꯩꯔꯒ. ꯑꯗꯨꯅ ꯑꯩꯅ ꯌꯥꯝ ꯀꯟꯅ ꯔꯤꯀ꯭ꯋꯦꯁ ꯇꯧꯖꯔꯤ, ꯑꯩꯈꯣꯏꯒꯤ ꯇꯨꯃꯤꯟꯅ ꯀꯩꯅꯣ ꯇꯧꯔꯒ ꯑꯗꯨꯝ ꯌꯦꯡꯕꯤꯌꯣ ꯍꯥꯏꯅꯀꯣ. ꯂꯣꯏꯕ ꯐꯥꯎꯕꯇꯪ ꯌꯦꯡꯇꯕꯤꯕꯒꯤꯗꯃꯛ ꯑꯃꯨꯛꯀꯁꯨ ꯍꯟꯅ ꯊꯥꯒꯠꯆꯔꯤ. ꯑꯗꯣ ꯑꯍꯥꯟꯕꯗ ꯑꯩꯅ ꯍꯥꯏꯖꯅꯤꯡꯉꯤꯁꯦ ꯑꯩꯈꯣꯏꯒꯤ ꯀꯔꯝꯕ ꯄꯩꯁꯥꯅ ꯍꯦꯟꯅ ꯃꯅꯤ ꯕꯦꯒꯁꯤꯗ ꯁꯪꯍꯜꯂꯒꯗꯤ ꯍꯦꯟꯅ ꯄꯩꯁꯥ ꯂꯥꯛꯀꯗꯒꯦ ꯍꯥꯏꯕꯁꯤꯅꯦꯕꯀꯣ. ꯑꯗꯣ ꯂꯨꯄꯥ ꯑꯃꯅ ꯁꯪꯕ ꯀꯣ, ꯂꯨꯄꯥ ꯑꯃꯅ ꯄꯩꯁꯥꯗꯤ ꯂꯣꯏꯅꯃꯛ ꯁꯪꯕ ꯌꯥꯏ. ꯃꯥꯒꯤ ꯑꯩꯈꯣꯏꯒꯤ ꯉꯝꯖꯕ ꯀꯦꯄꯥꯁꯤꯇꯤ ꯍꯥꯏꯇꯥꯔꯦꯀꯣ. ꯃꯥꯅ ꯉꯝꯖꯕꯒꯤ ꯃꯈꯥ ꯄꯣꯟꯅ ꯑꯗꯨꯝ ꯁꯪꯒꯗꯣꯏꯅꯤ. ꯑꯩꯅ ꯂꯨꯄꯥ 2,200ꯅ ꯁꯪꯉꯣ ꯍꯥꯏꯅ ꯂꯨꯄꯥ 2,200ꯗꯣ ꯑꯩꯈꯣꯏꯅ ꯀꯩꯅꯣ ꯇꯧꯒꯗꯧ ꯅꯠꯇꯦ. ꯉꯝꯗꯕ ꯑꯩꯉꯣꯟꯗꯗꯤ 2,200ꯗꯣ ꯑꯗꯨꯛꯀꯤ ꯃꯇꯤꯛ ꯆꯥꯎꯈ꯭ꯔꯕꯅꯤꯀꯣ. ꯑꯗꯣ ꯀꯔꯝꯕ ꯄꯩꯁꯥꯅ ꯁꯪꯉꯒ ꯀꯔꯤ ꯇꯧꯒꯦ ꯍꯥꯏꯕꯗꯨꯅꯦꯕꯀꯣ ꯑꯩꯅ ꯁꯤꯗ ꯇꯥꯛꯆꯅꯤꯡꯉꯤꯁꯦ. ꯂꯨꯄꯥ ꯑꯃꯅ ꯁꯪꯉꯒꯗꯤꯀꯣ ꯑꯩꯈꯣꯏꯒꯤ ꯉꯥꯏꯔꯒ ꯑꯗꯨꯝ ꯂꯩꯔꯅꯦꯕ ꯂꯨꯄꯥ ꯑꯃ ꯍꯥꯏꯕꯁꯦꯀꯣ. ꯑꯗꯩꯗꯤ ꯌꯥꯡꯕꯗꯣ ꯂꯨꯄꯥ ꯑꯃ ꯍꯥꯏꯕꯁꯦꯀꯣ. ꯑꯅꯤꯅ ꯁꯪꯂꯒꯅ ꯑꯩꯈꯣꯏ ꯀꯩꯗꯧꯒꯗꯒꯦ ꯍꯥꯏꯕꯕꯨ ꯑꯩꯈꯣꯏ ꯑꯅꯤ ꯊꯣꯛꯇꯨꯅ ꯑꯗꯨꯝ ꯂꯩꯔꯅꯦꯕ ꯆꯠꯐꯝꯁꯦꯀꯣ. ꯑꯗꯩꯗꯤ 5ꯅ ꯁꯪꯉꯒꯅ ꯀꯩꯗꯧꯕ, 5 ꯍꯥꯏꯁꯦ 5 ꯍꯥꯏꯕꯅꯤꯀꯣ. ꯃꯪꯉꯒ ꯑꯗꯨꯝ ꯂꯩꯔꯅꯤ ꯍꯥꯏꯕꯅꯤꯀꯣ ꯂꯨꯄꯥ 5 ꯁꯪꯉꯗꯤꯀꯣ. 10ꯅ ꯀꯩꯗꯧꯅꯤ ꯍꯥꯏꯕꯕꯨ ꯇꯟꯊꯔꯒ ꯑꯗꯨꯝ ꯂꯩꯔꯅꯤ. ꯁꯦꯟ ꯇꯥꯅꯤꯡꯕ ꯃꯌꯥꯝꯗꯣ ꯇꯜꯂꯔꯣꯏ. ꯁꯪꯉꯤꯕ ꯂꯨꯄꯥ 10ꯗꯣ ꯃꯍꯥꯛꯁꯦ 에너지 ꯌꯥꯝ ꯌꯥꯎꯗꯕ ꯍꯥꯏꯇꯥꯔꯦ. ꯀꯣꯏꯆꯠꯇ ꯑꯗꯨꯝ ꯆꯠꯂꯦꯕꯀꯣ. ꯇꯟꯊꯔꯒ ꯑꯗꯨꯝ ꯂꯩꯔꯅꯤꯀꯣ 10 ꯁꯪꯉꯒꯗꯤ. 20ꯅ ꯁꯪꯉꯒꯅ ꯀꯨꯜꯂ ꯂꯩꯔꯅꯤ ꯍꯥꯏꯕꯅꯦꯕꯀꯣ. ꯑꯗꯣ 50ꯅ ꯁꯪꯉꯒꯅ ꯑꯩꯈꯣꯏ ꯌꯥꯡꯉꯒ ꯑꯗꯨꯝ ꯂꯩꯕ ꯍꯥꯏꯇꯥꯔꯦ. ꯄꯣꯠꯇꯣ ꯑꯩꯈꯣꯏꯒꯤ ꯌꯥꯝ ꯀꯟꯅ ꯂꯨꯝꯅ ꯂꯧꯗꯕ ꯍꯥꯏꯇꯥꯔꯦꯀꯣ. ꯑꯗꯣ ꯁꯤꯗꯩꯗ ꯀꯔꯝꯕꯅ ꯍꯦꯟꯅ ꯁꯪꯕꯅ ꯐꯒꯦ ꯍꯥꯏꯕꯗꯨꯅꯦꯕ ꯑꯩꯅ ꯊꯝꯖꯅꯤꯡꯉꯤꯁꯦꯀꯣ. ꯑꯗꯨꯗꯤ 100ꯅ ꯁꯪꯉꯒꯅ ꯀꯔꯤ ꯇꯧꯕ, 100ꯅ ꯆꯠꯂꯒ ꯑꯗꯨꯝ ꯂꯩꯕꯀꯣ. ꯑꯗꯩ 200ꯅ ꯁꯪꯂꯒ ꯀꯔꯤ ꯆꯠꯅꯔꯤꯅꯔ ꯑꯗꯨꯝ ꯂꯩꯕꯀꯣ. ꯁꯨꯃꯥꯏꯅ ꯑꯩꯈꯣꯏ ꯀꯩꯅꯣ ꯈꯔ ꯂꯩꯌꯦꯕ. ꯑꯗꯣ ꯁꯤꯗꯩꯗ ꯑꯩꯅ ꯍꯥꯏꯖꯅꯤꯡꯉꯤꯁꯦ 20ꯅ ꯁꯪꯕ, ꯍꯣꯏ ꯃꯥꯏ ꯀꯦꯄꯥꯁꯤꯇꯤꯒꯤ ꯃꯇꯨꯡ ꯏꯟꯅ 20ꯅ ꯁꯪꯂꯒꯗꯤ ꯀꯨꯜꯂꯒ ꯂꯩꯔꯅꯤ ꯍꯥꯏꯕꯅꯤꯀꯣ. ꯑꯩꯈꯣই ꯑꯇꯣꯞꯄ ꯄꯩꯁꯥꯗꯒꯤꯗꯤ 20 ꯈꯛꯇꯪ ꯁꯪꯕꯅ ꯍꯦꯟꯅ ꯐꯔꯦꯀꯣ. ꯑꯗꯣ ꯁꯤꯗꯩꯗ 220ꯅ ꯁꯪꯂꯒꯗꯤ ꯀꯩꯗꯧꯅꯤ, ꯆꯠꯅꯩꯅꯔꯒꯁꯨ ꯑꯩꯈꯣꯏ ꯀꯨꯜꯂꯒꯗꯤ ꯂꯩꯔꯅꯦꯕ. 220 ꯁꯪꯕꯅ ꯑꯃꯨꯛꯁꯨ ꯍꯦꯟꯅ ꯐꯔꯦꯕꯀꯣ. 20ꯅ ꯁꯪꯕꯗꯒꯤꯗꯤ 220 ꯁꯪꯕꯅ ꯑꯃꯨꯛꯁꯨ ꯍꯦꯟꯅ ꯐꯔꯦ. ꯑꯗꯣ ꯁꯤꯗꯩꯗ 2,200ꯒ 120, 2,200 ꯆꯠꯄꯤꯕꯅꯦ, 200 ꯆꯠꯄꯤꯕꯅꯦ, 20 ꯆꯠꯄꯤꯕꯅꯦ. ꯃꯥꯅ ꯁꯪꯂꯒꯗꯤ ꯀꯩꯗꯧꯔꯅꯤ ꯍꯥꯏꯕꯨ ꯆꯠꯅꯩꯅꯔꯒꯁꯨ ꯑꯩꯈꯣꯏꯒꯤ ꯂꯤꯁꯜꯂꯒ ꯂꯩꯕ ꯍꯥꯏꯇꯥꯔꯦ. 2,000 ꯍꯥꯏꯕꯅꯤꯀꯣ. 2,000 ꯍꯥꯏꯕꯗꯤ ꯂꯤꯁꯤꯡꯁꯦ ꯑꯩꯈꯣꯏꯒꯤ ꯂꯤꯁꯜꯂꯒ ꯂꯩꯕ ꯍꯥꯏꯇꯥꯔꯦ. ꯂꯤꯁꯤꯜꯂꯒ ꯂꯩꯕ, ꯇꯨꯡꯁꯤꯜꯂꯒ ꯂꯩꯕ, ꯑꯗꯨꯒꯨꯝꯕꯒꯤ ꯋꯥꯈꯜꯂꯣꯟꯗ ꯑꯣꯏꯅ ꯄꯨꯁꯜꯂꯒ 2,200ꯒ 120ꯁꯦ ꯆꯠꯅꯩꯅꯔꯒꯁꯨ ꯂꯤꯁꯜꯂꯒ ꯑꯗꯨꯝ ꯂꯩꯔꯅꯤ, ꯀꯨꯜꯂꯒ ꯑꯗꯨꯝ ꯂꯩꯔꯅꯤ ꯍꯥꯏꯕꯅꯦꯕ. ꯁꯤꯅ 2,200ꯒ 120ꯁꯤꯅ ꯇꯨꯡꯁꯤꯜꯂꯒꯗꯤ, ꯍꯥꯏꯗꯤ ꯁꯪꯍꯜꯂꯒꯗꯤ ꯈ꯭ꯋꯥꯏꯗꯒꯤ ꯍꯦꯟꯅ 에너지ꯗꯣ ꯑꯦꯇ꯭ꯔꯦꯛ ꯇꯧꯕ ꯉꯝꯃꯅꯤ, ꯍꯦꯟꯅ ꯂꯥꯛꯄ ꯉꯝꯃꯅꯦꯕ. ꯍꯥꯏꯗꯤ 2,000 ꯇꯨꯡꯁꯤꯜꯂꯒ ꯂꯩꯕ ꯉꯝꯕ ꯍꯥꯏꯕꯁꯦ ꯑꯗꯨꯛꯀꯤ ꯃꯇꯤꯛ ꯇꯥꯟꯕ ꯍꯩꯔꯛꯑꯗꯣꯏꯅꯦꯕ ꯈꯔ. ꯑꯗꯣ ꯇꯥꯟꯕ ꯍꯩꯔꯛꯑꯗꯤ ꯃꯁꯥꯅ ꯑꯗꯨꯝ ꯇꯨꯡꯁꯤꯟꯕ ꯍꯩꯔꯛꯀꯗꯣꯏꯅꯤ. ꯇꯨꯡꯁꯤꯟꯕ ꯍꯩꯔꯗꯤ ꯃꯁꯥꯅ ꯑꯗꯨꯝ ꯏꯟꯚꯦꯁꯃꯦꯟ ꯇꯧꯔꯛꯑꯗꯤ ꯑꯗꯨꯝ ꯀꯩꯅꯣ
ꯁꯦꯟꯗꯣꯏꯗꯣ ꯍꯦꯟꯅ ꯑꯗꯨꯝ ꯐꯪꯕ ꯉꯝꯒꯗꯣꯏꯅꯦꯕ ꯍꯥꯏꯗꯤ ꯁꯦꯟꯗꯣꯡ ꯍꯥꯏꯇꯥꯔꯦꯀꯣ ꯁꯦꯟꯗꯣꯏ ꯍꯥꯏꯒꯦꯔꯥ ꯁꯦꯟꯗꯣꯡ ꯍꯥꯏꯒꯦꯔꯥꯀꯣ ꯑꯗꯨꯝ ꯐꯪꯕ ꯉꯝꯃꯛꯀꯗꯣꯏꯅꯦꯕ ꯁꯤꯅ ꯈ꯭ꯋꯥꯏꯗꯒꯤ ꯐꯕꯁꯦ ꯑꯩꯈꯣꯏꯒꯤ ꯑꯍꯨꯝꯁꯦ ꯄꯨꯜꯂꯒ ꯁꯦꯟ ꯑꯍꯨꯝꯁꯦ ꯍꯥꯏꯗꯤ 2,000 ꯆꯠꯄꯤꯅꯦ ꯑꯗꯩꯗꯤ ꯀꯩꯅꯣꯅꯦ 1,200 ꯆꯠꯄꯤꯅꯦ 10 ꯆꯠꯄꯤꯅꯦ ꯃꯁꯤ ꯇꯨꯡꯁꯤꯜꯂꯒ ꯃꯁꯤ ꯄꯨꯟꯁꯤꯜꯂꯒ ꯑꯩꯈꯣꯏꯗ ꯇꯨꯡꯕ ꯁꯪꯍꯟꯕ ꯇꯥꯔꯒꯗꯤ ꯍꯦꯟꯅ ꯑꯩꯈꯣꯏꯗ ꯑꯦꯇ꯭ꯔꯦꯛ ꯇꯧꯕ ꯉꯝꯒꯅꯦꯕ ꯍꯥꯏꯗꯤ ꯀꯩꯒꯤꯅꯣ ꯍꯥꯏꯕꯨ ꯁꯤꯡꯒꯜ ꯃꯤ ꯑꯃꯒ ꯃꯤ ꯑꯅꯤꯒ ꯐꯨꯅꯕ ꯉꯝꯗꯦꯗꯅ ꯃꯤ ꯑꯅꯤꯒ ꯃꯤ ꯑꯍꯨꯝꯒ ꯐꯨꯅꯕꯁꯨ ꯉꯝꯃꯣꯏꯕ ꯃꯤ ꯑꯍꯨꯝꯒ ꯃꯤ 5ꯒ 10ꯒ ꯐꯨꯅꯕꯁꯨ ꯉꯝꯃꯣꯏꯕ ꯍꯥꯏꯗꯤ ꯁꯨꯃꯥꯏꯅ ꯀꯝꯕꯥꯏꯟꯗ ꯁꯦꯝꯕ ꯑꯌꯨꯛ ꯅꯨꯡꯊꯤꯜ ꯅꯨꯡꯗꯥꯡ ꯑꯩꯈꯣꯏꯒꯤ ꯑꯌꯨꯛ ꯅꯨꯡꯊꯤꯜ ꯅꯨꯡꯗꯥꯡ ꯑꯗꯩꯗꯤ ꯃꯉꯥꯡ ꯈꯨꯃꯟ ꯀꯥꯏꯅ ꯁꯨꯃꯥꯏꯅ ꯑꯩꯈꯣꯏꯒꯤ ꯑꯦꯅꯔꯖꯤ ꯃꯇꯝ ꯑꯍꯨꯝꯒꯤ ꯑꯦꯅꯔꯖꯤꯁꯦ ꯄꯨꯟꯁꯤꯟꯕ ꯍꯥꯏꯇꯥꯔꯦꯀꯣ ꯑꯍꯨꯝꯁꯤꯅ ꯄꯨꯟꯁꯤꯜꯂꯒ ꯑꯩꯈꯣꯏꯗ ꯑꯗꯨꯒꯤ ꯍꯦꯟꯅ ꯇꯣꯉꯥꯟꯕ ꯑꯦꯅꯔꯖꯤ ꯑꯃ ꯁꯛꯇꯤ ꯑꯃ ꯐꯪꯉꯛꯀꯅꯦꯕ ꯑꯗꯣ ꯁꯤꯁꯤꯕꯨ ꯑꯩꯈꯣꯏꯗ ꯂꯦꯡꯗꯅ ꯍꯥꯞꯄꯒ ꯅꯨꯡꯇꯤꯒꯤ ꯌꯦꯡꯉꯒ ꯆꯠꯊꯣꯛꯑꯝꯗꯥꯏ ꯑꯣꯏꯔꯣ ꯆꯠꯂꯝꯗꯥꯏ ꯑꯣꯏꯔꯣ ꯈꯔꯁꯥ ꯇꯧꯔꯝꯗꯥꯏꯒꯤꯁꯨ ꯑꯩꯅ ꯃꯃꯥꯡꯗ ꯍꯥꯟꯅ ꯍꯥꯏꯖꯈꯤꯕꯗꯣꯀꯣ ꯏꯟꯚꯦꯁ ꯇꯧꯔꯤꯕꯅꯤ ꯍꯥꯏꯅ ꯈꯜꯂꯒ ꯈꯔꯁꯥ ꯇꯧꯕꯤꯕ ꯈꯤꯇꯪ ꯂꯨꯄꯥ ꯑꯃ ꯑꯅꯤꯗꯪ ꯑꯣꯏꯁꯨ ꯍꯜꯂꯛꯄꯗꯣ ꯑꯩꯈꯣꯏꯒꯤ ꯏꯟꯇꯔꯦꯁ ꯂꯥꯛꯄꯅꯤ ꯍꯥꯏꯅ ꯈꯜꯂꯒ ꯑꯗꯨꯃꯥꯏꯅ ꯇꯧꯕꯤꯕ ꯋꯥꯈꯜꯂꯣꯟ ꯍꯥꯏꯕꯁꯤ ꯌꯥꯝꯅ ꯂꯨꯕꯅꯦꯕ ꯁꯤꯁꯤꯅ ꯋꯥꯈꯜꯂꯣꯟꯁꯦ ꯐꯖꯕ ꯑꯩꯈꯣꯏꯒꯤ ꯊꯥꯖꯕ ꯂꯣꯝꯗ ꯑꯩ ꯁꯤꯁꯦ ꯇꯧꯔꯒꯗꯤ ꯑꯩꯉꯣꯟꯗ ꯈꯤꯇꯪ ꯀꯥꯟꯅꯔꯛꯏ ꯅꯠꯇ꯭ꯔꯒ ꯀꯥꯟꯅꯔꯛꯀꯅꯤ ꯍꯥꯏꯕꯒꯤ ꯋꯥꯈꯜꯂꯣꯟꯗꯨꯗ ꯑꯩꯈꯣꯏꯅ ꯄꯨꯁꯤꯟꯕꯤꯔꯒ ꯈꯣꯡꯁꯦ ꯊꯥꯡꯖꯤꯟꯕꯤꯔꯒꯗꯤ ꯑꯗꯣꯝꯗ ꯑꯍꯣꯡꯕ ꯍꯥꯏꯕꯗꯨ ꯑꯗꯨꯝ ꯄꯨꯔꯛꯄ ꯉꯝꯒꯗꯣꯏꯅꯦꯕ ꯑꯩꯒꯤ ꯆꯦꯅꯦꯜꯁꯤꯗ ꯑꯩꯅ ꯁꯤꯗꯩꯗ ꯀꯩꯅꯣ ꯇꯧꯖꯔꯤꯁꯦ ꯂꯥꯏꯐꯁꯦ ꯀꯃꯥꯏꯅ ꯇꯧꯔ ꯍꯣꯡꯂꯛꯀꯗꯒꯦ ꯍꯥꯏꯕꯁꯤ ꯈꯛꯇꯅꯤꯀꯣ ꯁꯤꯅ ꯍꯣꯡꯂꯛꯅꯕ ꯑꯗꯣꯝꯁꯨ ꯍꯣꯡꯂꯛꯅꯤꯡꯉꯒꯗꯤ ꯑꯩꯈꯣꯏꯒꯤ ꯍꯥꯏꯔꯤꯕ ꯑꯩꯅ ꯃꯆꯥ ꯃꯆꯥ ꯄꯤꯖꯔꯤꯕ ꯇꯤꯞꯁ ꯃꯌꯥꯝꯁꯦ ꯑꯗꯨꯝ ꯐꯣꯂꯣ ꯇꯧꯕꯤꯔꯒ ꯑꯗꯣꯝꯁꯨ ꯍꯣꯡꯂꯛꯄ ꯉꯝꯕ꯭ꯔꯥ ꯍꯥꯏꯕꯗꯣ ꯑꯗꯨꯝ ꯆꯥꯡꯌꯦꯡ ꯑꯗꯨꯝ ꯇꯧꯕꯤꯌꯨ ꯌꯥꯏꯑꯕ ꯀꯩꯁꯨ ꯀꯥꯏꯗꯦꯕꯀꯣ ꯐꯔꯦ ꯋꯥꯔꯁꯨ ꯋꯥꯅ ꯑꯗꯣꯝꯒꯤ ꯃꯃꯜ ꯌꯥꯝꯂꯕ ꯃꯇꯝ ꯀꯌꯥ ꯀꯥꯏꯊꯣꯛꯇꯨꯅ ꯂꯣꯏꯕꯐꯥꯎꯇꯪ ꯃꯤꯠꯌꯦꯡ ꯇꯥꯕꯤꯕꯒꯤꯗꯃꯛ ꯑꯗꯣꯝꯕꯨ ꯑꯃꯨꯛꯀ ꯍꯟꯅ ꯍꯟꯖꯤꯟ ꯊꯥꯒꯠꯆꯔꯤ